ꯑꯩꯈꯣꯏ ꯑꯣꯔꯒꯅꯥꯏꯖꯦꯁꯟ ꯃꯌꯥꯝ ꯑꯃ ꯑꯩꯈꯣꯏ ꯂꯤꯡꯉꯤ, ꯄꯪꯂꯤꯡꯗ ꯂꯤꯡꯉꯤ꯫ ꯀꯔꯤꯁꯨ ꯀꯥꯏꯗꯦ, ꯀꯔꯤꯁꯨ ꯀꯥꯏꯕ ꯂꯩꯇꯦ꯫ ꯁꯥꯍꯤꯇ꯭ꯌꯒꯤ ꯑꯣꯔꯒꯅꯥꯏꯖꯦꯁꯟ ꯑꯁꯥꯝ ꯃꯅꯤꯄꯨꯔꯤ ꯁꯥꯍꯤꯇ꯭ꯌ ꯄꯔꯤꯁꯠ ꯂꯩꯔꯤ, ꯈꯣꯔꯤꯔꯣꯜ ꯂꯩꯔꯤ, ꯃꯌꯥꯝ ꯂꯩꯔꯤ꯫ ꯃꯥꯒꯤ ꯃꯥꯒꯤ ꯑꯦꯔꯤꯌꯥ ꯂꯤꯃꯤꯇꯦꯁꯟ, ꯃꯥꯒꯤ ꯃꯥꯒꯤ ꯐꯪꯁꯟꯒꯤ ꯂꯤꯃꯤꯇꯦꯁꯟ, ꯃꯥꯒꯤ ꯃꯥꯒꯤ ꯁ꯭ꯀꯣꯞꯀꯤ ꯂꯤꯃꯤꯇꯦꯁꯟ ꯃꯇꯨꯡ ꯏꯟꯅ ꯂꯩꯔꯁꯅꯨ, ꯀꯔꯤꯁꯨ ꯀꯥꯏꯗꯦ꯫ ꯑꯗꯣ ꯑꯣꯔꯒꯅꯥꯏꯖꯦꯁꯟ ꯃꯌꯥꯝ ꯂꯩ ꯍꯥꯏꯗꯅ ꯑꯩꯈꯣꯏꯅ ꯀꯩꯅꯣ ꯇꯧꯒꯗꯕ ꯅꯠꯇꯦ꯫ ꯑꯗꯨꯕꯨ ꯈ꯭ꯋꯥꯏꯗꯒꯤ ꯃꯔꯨ ꯑꯣꯏꯕꯗꯤ ꯑꯣꯔꯒꯅꯥꯏꯖꯦꯁꯟ ꯂꯤꯡꯕꯁꯦ ꯌꯥꯝꯅ ꯂꯥꯏ, ꯌꯥꯝꯅ ꯂꯥꯏ ꯑꯣꯔꯒꯅꯥꯏꯖꯦꯁꯟ ꯂꯤꯡꯕꯁꯦ꯫ ꯈꯔ ꯍꯥꯏꯕꯗꯤ ꯂꯥꯏꯛ ꯃꯥꯏꯟꯗꯦꯗ ꯑꯣꯏꯕ ꯋꯥꯈꯜ ꯇꯤꯟꯅꯕ ꯈꯔ ꯍꯥꯏꯗꯤ ꯇꯤꯟꯅꯔꯒ ꯑꯩꯈꯣꯏ ꯁꯤ ꯇꯧꯁꯤ ꯀꯥꯏꯅ ꯆꯔꯨ ꯃꯩ ꯑꯗꯨꯃꯥꯏꯅ ꯕꯪ ꯂꯥꯎꯅ ꯍꯧꯔꯒ, ꯑꯗꯨꯗꯒꯤ ꯆꯍꯤ ꯃꯄꯨꯡ ꯐꯥꯔꯒ ꯑꯃꯅꯤ ꯂꯩꯔꯒ ꯑꯃꯨꯛ ꯃꯨꯠꯊꯈꯤꯕ, ꯆꯔꯨ ꯃꯩ ꯃꯨꯠꯄ ꯊꯨꯏꯀꯣ꯫ ꯑꯗꯨꯃꯥꯏꯅ ꯍꯥꯏꯗꯤ ꯑꯣꯔꯒꯅꯥꯏꯖꯦꯁꯟ ꯑꯌꯥꯝꯕ ꯗꯤꯐꯥꯛ ꯑꯣꯏꯅ ꯍꯥꯏꯗꯤ ꯃꯣꯏꯗꯣ ꯍꯥꯏꯗꯤ ꯃꯈꯥ ꯆꯠꯊꯗꯅ ꯂꯩꯕꯁꯦ, ꯃꯁꯤꯗꯤ ꯇꯧꯍꯟꯖꯅꯤꯡꯗꯦ꯫ ꯑꯗꯣ ꯉꯁꯤꯒꯤ ꯑꯩꯈꯣꯏꯒꯤ ꯑꯁꯥꯝ ꯃꯅꯤꯄꯨꯔ ꯌꯨꯠ ꯗꯤꯕꯦꯂꯞꯃꯦꯟ ꯑꯣꯔꯒꯅꯥꯏꯖꯦꯁꯟꯒꯤ ꯃꯁꯤꯗꯤ ꯏꯍꯥꯟ ꯍꯥꯟꯕꯗ ꯍꯥꯏꯗꯤ ꯑꯁꯤ ꯐꯣꯝ ꯇꯧꯈ꯭ꯔꯦ ꯍꯥꯏꯕꯁꯦ ꯈꯪꯖꯔꯦ꯫ ꯀꯔꯤꯅ ꯃꯁꯤꯗꯤ ꯑꯩꯈꯣꯏꯒꯤ ꯑꯦꯛꯖꯤꯀ꯭ꯌꯨꯇꯤꯚ ꯁꯦꯁꯟꯒꯤ ꯑꯍꯥꯟꯕꯅꯦ ꯍꯥꯏꯕꯁꯤꯅ ꯑꯩꯅ ꯊꯥꯖꯩ ꯃꯗꯨꯗꯤ ꯑꯦꯛꯖꯤꯀ꯭ꯌꯨꯇꯤꯚ ꯕꯣꯗꯤꯒꯤ ꯃꯦꯝꯕꯔ ꯂꯣꯏꯅꯁꯨ ꯄ꯭ꯔꯦꯖꯦꯟ ꯑꯣꯏꯔꯝꯒꯗ꯭ꯔꯥ ꯍꯥꯏꯅ ꯀꯩꯅꯣ ꯑꯍꯥꯟꯕ ꯀꯩꯅꯣꯅ ꯑꯩꯈꯣꯏ ꯑꯁꯤꯗꯤ ꯍꯥꯏꯗꯤ ꯃꯌꯥꯝꯅ ꯏꯟꯚꯥꯏꯠ ꯇꯧꯕꯤꯗꯨꯅ ꯃꯁꯤꯒ ꯁꯔꯨꯛ ꯌꯥꯅꯅꯕ ꯍꯥꯏꯗꯅ ꯑꯩꯈꯣꯏꯗ ꯍꯥꯏꯗꯤ ꯈꯪꯍꯟꯖꯔꯛꯄꯅꯤ, ꯈꯪꯍꯟꯕꯤꯔꯛꯄꯅꯤ, ꯑꯗꯨꯅ ꯑꯩꯈꯣꯏ ꯂꯥꯛꯆꯕꯅꯤ꯫ ꯑꯩꯅ ꯊꯝꯖꯅꯤꯡꯉꯤꯁꯤꯅ ꯑꯅꯧꯕ ꯑꯣꯔꯒꯅꯥꯏꯖꯦꯁꯟ ꯑꯃ ꯁꯦꯝꯕ ꯇꯥꯔꯒꯗꯤ ꯏꯍꯥꯟ ꯍꯥꯟꯕꯗ ꯃꯥꯒꯤ ꯀꯟꯁꯇꯤꯇ꯭ꯌꯨꯁꯟ ꯑꯃ ꯂꯩꯒꯗꯕꯅꯤ꯫ ꯀꯟꯁꯇꯤꯇ꯭ꯌꯨꯁꯟ ꯑꯗꯨꯗ ꯑꯣꯔꯒꯅꯥꯏꯖꯦꯁꯟ ꯑꯗꯨꯒꯤ ꯃꯥꯒꯤ ꯑꯦꯝꯁ ꯑꯦꯟ ꯑꯣꯕꯖꯦꯛꯠ, ꯑꯗꯨꯗꯒꯤ ꯃꯥꯒꯤ ꯚꯤꯖꯟ, ꯃꯥꯒꯤ ꯀꯔꯤ ꯀꯔꯤꯅꯣ ꯍꯥꯏꯕꯗꯣ ꯃꯗꯣ ꯁꯝꯂꯞꯅ ꯅꯝꯊꯣꯛꯑꯒ ꯂꯥꯛꯏꯕ ꯑꯩꯈꯣꯏ ꯀꯔꯤꯝꯇ ꯈꯪꯗꯕꯅꯤꯅ ꯆꯤꯟꯗ ꯀꯤꯅꯣꯠ ꯑꯦꯗ꯭ꯔꯦꯁꯇ ꯈꯔ ꯍꯥꯏꯔꯒ ꯃꯗꯨ ꯑꯩꯈꯣꯏꯗ ꯃꯌꯦꯛ ꯁꯦꯡꯗꯦꯕ꯫ ꯑꯗꯨꯅ ꯆꯥꯎꯔꯥꯛꯅ ꯁꯝꯂꯞꯅ ꯇꯧꯔꯒ ꯑꯩꯈꯣꯏꯗ ꯌꯦꯟꯊꯣꯛꯄꯤꯔꯝꯃꯒꯗꯤ, ꯂꯥꯛꯏꯕ ꯈꯔꯗꯁꯨ ꯄꯤꯊꯣꯛꯄꯤꯔꯝꯃꯒꯗꯤ, ꯁꯦꯝꯃꯤꯕ ꯑꯣꯔꯒꯅꯥꯏꯖꯦꯁꯟ ꯑꯁꯦ ꯍꯥꯏꯗꯤ ꯑꯁꯤꯒꯤ ꯃꯇꯥꯡꯗ ꯑꯩꯈꯣꯏ ꯃꯔꯤꯛ ꯆꯨꯝꯅ ꯈꯪꯒꯗ꯭ꯔꯥ ꯍꯥꯏꯕꯁꯦ ꯑꯩꯅ ꯊꯥꯖꯖꯩ꯫ ꯑꯗꯨꯅ ꯃꯇꯨꯡꯗ ꯍꯥꯏꯗꯤ ꯑꯍꯥꯟꯕ ꯑꯣꯔꯒꯅꯥꯏꯖꯦꯁꯟ ꯁꯦꯝꯕ ꯃꯇꯝꯗ ꯀꯟꯁꯇꯤꯇ꯭ꯌꯨꯁꯟ, ꯑꯦꯝꯁ ꯑꯦꯟ ꯑꯣꯕꯖꯦꯛꯠꯁ, ꯂꯣꯏꯅ ꯂꯣꯏꯅꯅ ꯚꯤꯖꯟ ꯑꯁꯦ ꯃꯌꯦꯛ ꯁꯦꯡꯅ ꯊꯝꯕꯤꯗꯃꯛꯇ ꯅꯞꯊꯣꯛꯑꯒ ꯁꯥꯡꯅ ꯅꯠꯇ꯭ꯔꯒꯁꯨ ꯃꯌꯥꯝꯗ ꯈꯪꯍꯟꯕꯤꯕꯁꯦ ꯃꯁꯦ ꯄꯥꯝꯖꯩ꯫ ꯑꯍꯥꯟꯕꯗ ꯉꯥꯡꯕꯤꯈꯤꯕꯁꯤꯡꯅ ꯊꯝꯕꯤꯔꯕꯁꯤꯡꯗꯒꯤ ꯑꯩꯅ ꯈꯪꯕ ꯉꯝꯖꯕ ꯑꯃꯅ, ꯍꯧꯖꯤꯛꯀꯤ ꯍꯥꯏꯔꯤꯕ ꯑꯃꯥꯏꯗꯣ ꯍꯥꯏꯒꯗ꯭ꯔꯥ, ꯑꯦꯃꯤꯗꯣ ꯍꯥꯏꯒꯗ꯭ꯔꯥ, ꯃꯁꯤꯒꯤ ꯑꯩꯗꯤ ꯑꯣꯔꯒꯅꯥꯏꯖꯦꯁꯟ ꯑꯃꯠꯇ ꯈꯛꯇ ꯅꯠꯇꯦ ꯍꯥꯏ, ꯃꯌꯥꯝꯒꯤ ꯄꯨꯟꯁꯤꯟꯕꯅꯤ ꯍꯥꯏ꯫ ꯍꯧꯖꯤꯛ ꯃꯁꯤꯒꯤ ꯑꯣꯔꯒꯅꯥꯏꯖꯦꯁꯟ ꯑꯁꯤꯒꯤ ꯃꯥꯒꯤ ꯑꯦꯔꯤꯌꯥ ꯑꯣꯄꯔꯦꯁꯟ, ꯃꯥꯅ ꯇꯧꯒꯗꯧꯔꯤꯕꯁꯦ ꯀꯔꯤꯅꯣ ꯍꯥꯏꯕꯁꯦ, ꯀꯜꯆꯔꯒꯤ ꯃꯔꯝꯗ ꯑꯃ, ꯁ꯭ꯄꯣꯔꯠꯁꯀꯤ ꯃꯔꯝꯗ ꯑꯃ, ꯑꯦꯖꯨꯀꯦꯁꯟꯒꯤ ꯃꯔꯝꯗ ꯑꯃ, ꯑꯁꯤꯅꯆꯤꯡꯕ, ꯀꯔꯝꯕ ꯃꯑꯣꯡꯗꯅꯣ ꯄꯥꯡꯒꯗꯧꯔꯤꯕ ꯃꯇꯦꯡꯁꯦ, ꯀꯔꯝ ꯍꯥꯏꯅ ꯄꯥꯡꯒꯗꯧꯔꯤꯕꯅꯣ ꯃꯇꯦꯡꯁꯦ, ꯃꯁꯤꯒꯤ ꯆꯥꯎꯔꯕ ꯀ꯭ꯋꯦꯁꯆꯟ ꯑꯃ ꯂꯩ꯫ ꯍꯥꯏꯕꯗꯤ, ꯕꯤꯅꯥꯀꯥꯟꯗꯤꯗ ꯁ꯭ꯄꯣꯔꯠꯁ ꯑꯣꯔꯒꯅꯥꯏꯖꯦꯁꯟ ꯑꯃ ꯂꯩꯔꯦ, ꯃꯁꯤꯗ ꯑꯃꯩꯗꯣꯅ ꯀꯔꯝꯕ ꯃꯑꯣꯡꯗ ꯃꯇꯦꯡ ꯄꯥꯡꯒꯗꯧꯔꯤꯅꯣ? ꯑꯁꯤꯒꯤ ꯃꯇꯦꯡ ꯄꯥꯡꯕꯒꯤ ꯃꯑꯣꯡꯁꯦ, ꯃꯁꯤꯒꯤ ꯃꯇꯥꯡꯗ ꯑꯩꯈꯣꯏ ꯂꯨꯕ꯭ꯔꯥ ꯍꯥꯏꯅ ꯈꯜꯂꯤ꯫ ꯑꯗꯨꯅ ꯍꯥꯏꯗꯤ ꯑꯦꯃꯤꯗꯣꯅ ꯄꯤꯒꯗꯧꯔꯤꯕ ꯀꯣꯑꯣꯄꯔꯦꯁꯟ ꯑꯁꯦ, ꯃꯁꯤ ꯍꯥꯏꯗꯤ ꯃꯌꯥꯝ ꯄꯨꯝꯅꯃꯛ ꯃꯐꯝ ꯑꯂꯥꯞ ꯑꯂꯥꯞꯄꯗꯒꯤ ꯃꯌꯥꯝ ꯄꯨꯝꯅꯃꯛ ꯂꯥꯛꯄꯤꯔꯤ꯫ ꯑꯗꯨꯅ ꯍꯥꯏꯗꯤ ꯄꯤꯒꯗꯧꯔꯤꯕ ꯍꯥꯏꯗꯤ ꯀꯣꯑꯣꯄꯔꯦꯁꯟ ꯑꯁꯦ ꯑꯦꯖꯨꯀꯦꯁꯟꯒꯤ ꯃꯇꯥꯡꯗ, ꯁ꯭ꯄꯣꯔꯠꯁꯀꯤ ꯃꯇꯥꯡꯗ, ꯀꯜꯆꯔꯒꯤ ꯃꯇꯥꯡꯗ, ꯑꯣꯔ ꯁꯦꯝꯃꯤꯕ ꯑꯣꯔꯒꯅꯥꯏꯖꯦꯁꯟ ꯑꯗꯨꯒꯤ ꯃꯁꯥꯒꯤ ꯃꯥꯒꯤ ꯗꯤꯁꯀ꯭ꯔꯤꯁꯅꯔꯤ ꯄꯋꯥꯔ ꯑꯃꯃꯝ ꯂꯩꯕꯅꯤ꯫ ꯑꯩꯈꯣꯏ ꯑꯁꯤ ꯈꯟꯒꯅꯤ, ꯑꯁꯤ ꯂꯩꯔꯤꯕꯅꯤ, ꯑꯁꯤ ꯂꯩ꯫ ꯃꯁꯤꯗ ꯑꯃꯩꯗꯣꯅ ꯀꯃꯥꯏꯅ ꯏꯟꯇꯔꯐꯤꯌꯔ ꯇꯧꯔꯒ, ꯃꯈꯣꯏ ꯀꯩꯅꯣ ꯇꯧꯔꯒ, ꯀꯔꯝ ꯍꯥꯏꯅ ꯏꯟꯐ꯭ꯂꯨꯌꯦꯟꯁ ꯇꯧꯒꯗꯣꯏꯅꯣ ꯍꯥꯏꯕꯒꯤ ꯆꯥꯎꯔꯕ ꯀ꯭ꯋꯦꯁꯆꯟ ꯑꯃꯁꯨ ꯂꯩ꯫ ꯑꯗꯨꯕꯨ ꯐꯖꯩ, ꯍꯥꯏꯕꯗꯤ ꯀꯜꯆꯔꯒꯤ ꯂꯝꯗ, ꯑꯦꯖꯨꯀꯦꯁꯟꯒꯤ ꯂꯝꯗ, ꯑꯗꯨꯗꯒꯤꯗꯤ ꯁ꯭ꯄꯣꯔꯠꯁꯀꯤ ꯂꯝꯗ, ꯍꯥꯏꯗꯤ ꯆꯥꯎꯔꯥꯛꯄ, ꯍꯥꯏꯗꯤ ꯑꯩꯈꯣꯏꯒꯤ ꯅꯍꯥꯔꯣꯜꯁꯤꯡ ꯑꯁꯦ ꯑꯁꯤꯕꯨ ꯈꯟꯕꯤꯔꯒ, ꯑꯁꯥꯝꯒꯤ ꯃꯔꯨꯑꯣꯏꯅ ꯑꯩꯈꯣꯏ ꯑꯁꯥꯝꯗ ꯂꯩꯔꯤꯕ ꯅꯍꯥꯔꯣꯜꯁꯤꯡ ꯑꯁꯤꯒꯤ ꯐꯅꯕꯅꯤ ꯈꯜꯂꯒ, ꯃꯔꯨꯑꯣꯏꯅ ꯍꯥꯏꯗꯤ ꯀꯤꯅꯣꯠ ꯑꯦꯗ꯭ꯔꯦꯁꯇꯁꯨ ꯍꯥꯏꯕꯤꯈ꯭ꯔꯦ, ꯑꯩꯈꯣꯏꯒꯤ ꯗꯤꯔꯦꯜ ꯑꯣꯏꯔꯕ ꯅꯍꯥꯔꯣꯜꯁꯤꯡ, ꯂꯝꯕꯤ ꯂꯝꯐꯥꯡ ꯂꯝꯐꯩ ꯆꯠꯂꯕ ꯅꯍꯥꯔꯣꯜꯁꯤꯡꯕꯨ ꯁꯦꯝꯕꯒꯤ ꯋꯥꯈꯜꯗꯅꯤ ꯍꯥꯏꯗꯅ꯫ ꯌꯥꯝꯅ ꯐꯖꯩ, ꯃꯁꯤ ꯌꯥꯝꯅ ꯐꯖꯕ ꯄꯥꯟꯗꯝꯅꯤ꯫ ꯑꯩꯈꯣꯏ ꯁꯦꯝꯁꯤ, ꯍꯣꯠꯅꯁꯤ, ꯑꯃꯁꯨꯡ ꯑꯃꯤꯗꯨꯒꯤ ꯑꯁꯤꯒꯨꯝꯕ ꯋꯥꯈꯜ ꯑꯁꯦ ꯑꯩ ꯊꯥꯒꯠꯆꯔꯤ꯫ ꯑꯗꯣ ꯑꯩꯈꯣꯏꯅ ꯏꯍꯥꯟ ꯍꯥꯟꯕꯗ ꯅꯍꯥꯔꯣꯜꯁꯤꯡꯕꯨ ꯁꯦꯝꯕꯗ ꯑꯩꯈꯣꯏꯒꯤ ꯀꯟꯁꯦꯞ ꯑꯁꯦ, ꯃꯁꯤ ꯀꯔꯤ ꯀꯟꯁꯦꯞꯅꯣꯅ ꯍꯥꯏꯕꯗ, ꯌꯨꯊ ꯑꯦꯝꯄꯥꯋꯔꯃꯦꯟꯠ ꯍꯥꯏ꯫ ꯌꯨꯊ ꯑꯦꯝꯄꯥꯋꯔꯃꯦꯟꯠ, ꯅꯍꯥꯔꯣꯜꯁꯤꯡꯗ ꯃꯁꯥ ꯃꯔꯝꯗꯣꯝ ꯂꯦꯞꯆꯕ ꯉꯝꯕꯒꯤ ꯊꯧꯅꯥ ꯑꯃꯁꯨꯡ ꯄꯥꯡꯒꯜ ꯄꯤꯕ, ꯌꯨꯊ ꯑꯦꯝꯄꯥꯋꯔꯃꯦꯟꯠ ꯍꯥꯏꯔꯤꯕꯁꯦ꯫ ꯃꯁꯤ ꯍꯥꯏꯗꯤ ꯅꯦꯁꯅꯦꯜ ꯂꯦꯚꯦꯜꯗ, ꯏꯟꯇꯔꯅꯦꯁꯅꯦꯜ ꯂꯦꯚꯦꯜꯗ ꯑꯁꯤꯗꯒꯤ ꯃꯈꯥ ꯆꯠꯊꯔꯛꯑꯒ ꯑꯁꯥꯝ ꯂꯦꯚꯦꯜꯗ ꯃꯊꯪ ꯃꯊꯪ ꯄꯤꯛꯊꯍꯟꯕ ꯌꯥꯏ꯫ ꯑꯃꯨꯛ ꯑꯃꯨꯛ ꯑꯩꯈꯣꯏꯒꯤ ꯖꯥꯠꯀꯤ ꯃꯇꯥꯡꯗ ꯂꯥꯛꯑꯒ ꯃꯅꯤꯄꯨꯔꯤ ꯖꯥꯠꯀꯤ ꯃꯇꯥꯡꯗ ꯑꯃꯨꯛ ꯂꯥꯛꯑꯦ꯫ ꯑꯩꯈꯣꯏ ꯀꯥꯡꯂꯨꯞꯁꯤꯗ, ꯃꯅꯤꯄꯨꯔꯤ ꯀꯝꯃ꯭ꯌꯨꯅꯤꯇꯤ ꯑꯁꯤꯗ ꯌꯨꯊ ꯑꯦꯝꯄꯥꯋꯔꯃꯦꯟꯠ ꯍꯥꯏꯕꯁꯦ, ꯌꯨꯊ ꯑꯦꯝꯄꯥꯋꯔꯃꯦꯟꯠ ꯍꯥꯏꯕꯁꯦ ꯀꯝꯃ꯭ꯌꯨꯅꯤꯇꯤ ꯑꯃꯒ ꯃꯔꯤ ꯂꯩꯅꯩ꯫ ꯌꯨꯊ ꯗꯤꯕꯦꯂꯞꯃꯦꯟꯠ ꯍꯥꯏꯕꯁꯤꯅ ꯏꯟꯗꯤꯕꯤꯖꯨꯋꯦꯜ ꯑꯃꯒ ꯃꯔꯤ ꯂꯩꯅꯩ꯫ ꯏꯟꯗꯤꯕꯤꯖꯨꯋꯦꯜ, ꯑꯩꯒꯤ ꯏꯆꯥ ꯁꯦꯝꯖꯕ, ꯗꯥꯛꯇꯔ ꯑꯣꯏꯍꯟꯕ, ꯏꯟꯖꯤꯅꯤꯌꯥꯔ ꯑꯣꯏꯍꯟꯕ, ꯃꯁꯤ ꯌꯨꯊ ꯗꯤꯕꯦꯂꯞꯃꯦꯟꯠꯅꯤ꯫ ꯑꯗꯨꯒ ꯌꯨꯊ ꯑꯦꯝꯄꯥꯋꯔꯃꯦꯟꯠ ꯍꯥꯏꯕ ꯇꯥꯔꯒꯗꯤ ꯃꯁꯤ ꯃꯔꯨꯑꯣꯏꯅ ꯑꯩꯒꯤ ꯁꯃꯥꯖꯇ ꯀꯔꯝ ꯍꯥꯏꯅ ꯇꯧꯗꯅ ꯑꯩꯒꯤ ꯁꯃꯥꯖ ꯑꯁꯤꯒꯤ ꯂꯩꯔꯤꯕ ꯅꯍꯥꯔꯣꯜꯁꯤꯡ ꯑꯁꯦ, ꯃꯁꯦ ꯍꯥꯏꯕꯗꯤ ꯑꯩꯈꯣꯏꯅ ꯃꯇꯤꯛ ꯆꯥꯕ ꯅꯍꯥꯔꯣꯜ ꯑꯃ ꯑꯣꯏꯅ ꯁꯦꯝꯕ ꯉꯝꯒꯗꯒꯦ ꯍꯥꯏꯕꯁꯦ, ꯃꯁꯦ ꯑꯩꯈꯣꯏꯒꯤ ꯌꯨꯊ ꯑꯦꯝꯄꯥꯋꯔꯃꯦꯟꯠꯀ ꯃꯔꯤ ꯂꯩꯅꯩꯌꯦꯕ꯫ ꯑꯗꯨꯅ ꯑꯩꯈꯣꯏꯅ ꯏꯍꯥꯟ ꯍꯥꯟꯕꯗ ꯌꯨꯊ ꯍꯥꯏꯕꯁꯦ ꯀꯅꯥꯅꯣ? ꯑꯩꯈꯣꯏꯅ ꯌꯨꯊ, ꯌꯨꯊ, ꯌꯨꯊ ꯍꯥꯏ꯫ ꯌꯨꯊ ꯍꯥꯏꯕꯁꯦ who is a youth? Youth ꯍꯥꯏꯕꯁꯦ ꯆꯥꯎꯔꯥꯛꯅ ꯑꯩꯈꯣꯏꯒꯤ ꯏꯟꯗꯤꯌꯥꯗ, ꯑꯩꯈꯣꯏꯒꯤ ꯁꯤꯗ ꯍꯥꯏꯗꯤ ꯆꯍꯤ 18 ꯁꯨꯗ꯭ꯔꯤꯕ ꯃꯃꯥꯡꯁꯤ ꯌꯨꯊꯅꯤ꯫ ꯚꯣꯇꯤꯡ ꯔꯥꯏꯠ ꯂꯩꯇ꯭ꯔꯤꯕ ꯀꯥꯡꯕꯨꯁꯦ, ꯑꯁꯤꯒꯤ ꯃꯈꯥ ꯑꯁꯤꯅ, ꯃꯇꯨꯡꯗ ꯂꯥꯛꯄ ꯑꯁꯤꯅ ꯑꯩꯈꯣꯏꯅ ꯆꯥꯎꯔꯥꯛꯅ ꯑꯩꯈꯣꯏꯅ ꯍꯥꯏꯗꯤ ꯑꯦꯗꯥꯜꯠ ꯍꯥꯏꯔꯒ ꯈꯪꯅꯔꯦ꯫ ꯑꯦꯗꯥꯜꯠ ꯍꯥꯏꯔꯤꯁꯦ꯫ ꯑꯗꯨꯅ ꯍꯥꯏꯗꯤ ꯑꯁꯤꯒꯤ ꯃꯃꯥꯡ ꯂꯩꯔꯤꯕꯁꯦ, ꯍꯥꯏꯗꯤ ꯌꯨꯊꯀꯤ ꯄꯦꯔꯤꯌꯣꯗ ꯑꯁꯦ, ꯃꯁꯦ ꯐꯣꯔꯃꯦꯇꯤꯚ ꯑꯦꯖ, ꯉꯁꯥꯏꯁꯨ ꯍꯥꯏꯕꯗꯤ ꯌꯥꯝꯅ ꯑꯦꯅꯔꯖꯦꯇꯤꯛ ꯑꯣꯏꯕ ꯅꯍꯥꯔꯣꯜ ꯃꯌꯥꯝ ꯑꯃ ꯂꯥꯛꯄꯤꯔꯦ ꯀꯔꯥꯏꯅꯀꯣ꯫ ꯑꯗꯨꯅ ꯌꯨꯊꯀꯤ ꯃꯇꯝ ꯑꯁꯦ ꯍꯥꯏꯗꯤ ꯐꯣꯔꯃꯦꯇꯤꯚ ꯍꯥꯏꯕꯗꯤ ꯃꯈꯣꯏꯕꯨ ꯁꯦꯝꯕꯒꯤ ꯆꯞ ꯆꯥꯕ ꯃꯇꯝꯅꯦꯕ꯫ ꯑꯗꯨꯅ ꯑꯩꯈꯣꯏꯅ ꯌꯥꯝꯅ ꯏꯝꯄꯣꯔꯇꯦꯟ ꯄꯤꯔꯤꯕꯁꯦ ꯌꯨꯊꯀꯤ ꯇꯥꯏꯝ ꯑꯁꯤꯅꯦ꯫ ꯃꯔꯝꯗꯤ ꯃꯁꯤꯗ ꯍꯛꯆꯥꯡꯒꯤ ꯄꯥꯡꯒꯜꯁꯨ ꯂꯩꯔꯤꯕ, ꯃꯦꯃꯣꯔꯤꯁꯨ ꯌꯥꯝꯅ ꯁꯥꯔꯞ ꯑꯣꯏꯕ, ꯑꯩꯈꯣꯏꯅ ꯁꯦꯝꯅꯤꯡꯕ ꯃꯑꯣꯡꯗ ꯂꯩꯄꯥꯛ ꯑꯄꯦꯠꯄꯅ ꯁꯦꯝꯅꯤꯡꯕꯗ ꯑꯩꯈꯣꯏꯒꯤ ꯍꯥꯏꯗꯤ ꯀꯩꯅꯣ, ꯍꯥꯏꯗꯤ ꯁꯟ ꯏꯔꯣꯏ ꯁꯦꯝꯕ ꯑꯗꯨꯃꯥꯏꯅ, ꯆꯐꯨ ꯁꯦꯝꯕ ꯌꯥꯕ ꯑꯗꯨꯃꯥꯏꯅ ꯖꯩꯔ ꯖꯩꯔ ꯑꯁꯤꯒꯤ ꯃꯇꯝꯁꯤ ꯌꯨꯊꯀꯤ ꯇꯥꯏꯝ ꯑꯁꯤꯅꯦ꯫ ꯑꯗꯨꯅ ꯍꯥꯏꯗꯤ ꯑꯩꯈꯣꯏꯅ ꯌꯨꯊꯀꯤ ꯇꯥꯏꯝ ꯑꯁꯤꯗ ꯑꯩꯈꯣꯏꯒꯤ ꯃꯩꯇꯩ ꯅꯍꯥꯔꯣꯜꯁꯤꯡ ꯑꯁꯦ ꯀꯃꯥꯏꯅ ꯁꯦꯝꯁꯤꯒꯦ ꯍꯥꯏꯕꯁꯤꯒꯤ ꯃꯇꯥꯡꯗ ꯍꯥꯏꯗꯤ ꯑꯁꯤ ꯌꯥꯝꯅ ꯃꯔꯨ ꯑꯣꯏ꯫ ꯑꯃꯁꯨꯡ ꯃꯁꯤꯒꯤ ꯃꯇꯥꯡꯗ ꯑꯩꯅ ꯑꯩꯒꯤ ꯂꯅꯥꯏꯒꯤ ꯋꯥꯐꯝ ꯈꯔ ꯑꯩ ꯊꯝꯖꯅꯤꯡꯉꯤ꯫ ꯑꯩꯈꯣꯏꯅ ꯍꯥꯏꯗꯤ ꯁ꯭ꯀꯨꯜꯁꯤꯡꯗ ꯑꯩꯈꯣꯏꯒꯤ ꯑꯉꯥꯡꯁꯤꯡ ꯑꯁꯦ ꯃꯈꯣꯏꯒꯤ ꯂꯥꯏꯟ ꯆꯨꯝꯅ ꯆꯠꯅꯕ ꯍꯥꯏꯅ, ꯃꯈꯣꯏ ꯄꯥꯟꯗꯝ ꯆꯨꯝꯅ ꯆꯠꯅꯕ ꯀꯔꯥ ꯍꯥꯏꯗꯅ ꯁꯣꯁꯤꯌꯦꯜ ꯁꯥꯏꯟꯇꯤꯁ, ꯑꯩꯈꯣꯏꯒꯤ ꯑꯣꯖꯥ ꯃꯅꯤꯄꯨꯔꯗꯒꯤ, ꯀꯔꯤ ꯑꯣꯖꯥ, ꯙꯅꯕꯤꯔ ꯂꯥꯏꯁ꯭ꯔꯝ, ꯁꯣꯁꯤꯌꯦꯜ ꯁꯥꯏꯟꯇꯤꯁ, ꯃꯣꯏꯒꯁꯦ ꯀꯧꯔꯗꯅ ꯌꯥꯝꯅ ꯍꯥꯏꯗꯤ ꯑꯩꯈꯣꯏ ꯀꯥꯎꯟꯁꯦꯂꯤꯡ ꯇꯧꯍꯜꯂꯤ꯫ ꯌꯥꯝꯅ ꯐꯩ, it is very good step. ꯑꯗꯨꯕꯨ ꯑꯩꯅ ꯍꯥꯏꯖꯅꯤꯡꯉꯤꯁꯦ, ꯗꯥꯛꯇꯔ ꯇꯝꯕꯁꯦ ꯆꯍꯤ 4-5, ꯏꯟꯖꯤꯅꯤꯌꯥꯔ ꯇꯝꯕꯁꯦ, ꯗꯥꯛꯇꯔ ꯇꯝꯕꯁꯦ ꯆꯍꯤ 4-5ꯇꯅꯤ꯫ ꯇꯝꯕ ꯂꯣꯏꯔꯒ ꯀꯩꯗꯧꯔꯤ? ꯏꯟꯇꯔꯟꯁꯤꯞ ꯍꯥꯏꯗꯅ ꯄ꯭ꯔꯦꯛꯇꯤꯀꯦꯜꯗ ꯆꯠꯂꯤꯑꯕ꯫ ꯅꯠꯇ꯭ꯔꯒꯗꯤ ꯃꯥꯅ ꯇꯝꯃꯤ ꯃꯌꯥꯝꯗꯣ ꯊꯤꯑꯣꯔꯤ ꯉꯥꯛꯇꯅꯤ꯫ ꯑꯗꯨꯅ ꯊꯤꯑꯣꯔꯤꯁꯦ ꯍꯥꯏꯗꯤ ꯄ꯭ꯔꯦꯛꯇꯤꯀꯦꯜꯗ ꯑꯣꯟꯊꯣꯛꯇ꯭ꯔꯒꯗꯤ ꯊꯤꯑꯣꯔꯤ ꯇꯝꯃꯤꯗꯨꯒꯤ ꯌꯥꯝꯅ ꯔꯤꯁꯛ ꯂꯩꯌꯦꯕ ꯄ꯭ꯔꯦꯛꯇꯤꯀꯦꯜ ꯂꯥꯛꯄ ꯃꯇꯝꯗ꯫ ꯑꯗꯨꯃꯥꯏꯅ ꯇꯧꯗꯅ ꯑꯣꯖꯥ ꯙꯅꯕꯤꯔ ꯂꯥꯏꯁ꯭ꯔꯝ ꯍꯣꯏꯅ ꯉꯥꯡꯉꯤꯕꯁꯤꯡ ꯑꯁꯦ ꯍꯥꯏꯗꯤ ꯌꯥꯝꯅ ꯃꯊꯧ ꯇꯥꯏ꯫ ꯃꯁꯤꯗꯤ ꯊꯤꯑꯣꯔꯤ ꯉꯥꯛꯇꯅꯤ, ꯄ꯭ꯔꯦꯛꯇꯤꯀꯦꯜꯗ ꯑꯝꯇ ꯂꯥꯛꯇꯦꯕ꯫ ꯃꯈꯣꯏꯅ ꯉꯥꯡꯉꯤꯕ ꯃꯌꯥꯝ ꯑꯁꯤꯅ ꯃꯩꯇꯩ ꯃꯆꯥ ꯌꯨꯠꯇ ꯀꯌꯥꯝ ꯌꯥꯝꯅ ꯃꯁꯤꯅ ꯑꯦꯐꯦꯛ ꯑꯣꯏꯔꯒ, ꯃꯁꯤꯅ ꯀꯔꯤ ꯀꯔꯤ ꯑꯐꯕ ꯔꯤꯖꯜ ꯑꯣꯏꯔꯒ, ꯃꯁꯤꯅ ꯑꯣꯏꯔꯤꯕ ꯔꯤꯖꯜꯁꯦ ꯑꯦꯖꯨꯀꯦꯇꯦꯠ ꯑꯣꯏꯕ, ꯂꯥꯏꯔꯤꯛ ꯍꯩꯕ ꯃꯃꯥ ꯃꯄꯥ, ꯄꯦꯔꯦꯟꯁꯁꯤꯡꯇꯅꯤ꯫ ꯑꯗꯨꯒ ꯂꯥꯏꯔꯤꯛ ꯍꯩꯇꯕ ꯃꯃꯥ ꯃꯄꯥꯁꯤꯡꯒꯤ ꯃꯇꯥꯡꯗ ꯀꯔꯤꯅꯣ ꯆꯥꯎꯔꯕ ꯀ꯭ꯋꯦꯁꯆꯟ ꯃꯥꯔꯛ ꯑꯃ ꯂꯩꯌꯦꯕ꯫ ꯃꯔꯝ ꯑꯗꯨꯅ ꯑꯩꯈꯣꯏꯅ ꯍꯧꯖꯤꯛ ꯇꯧꯒꯗꯕꯁꯦ, ꯏꯍꯥꯟ ꯍꯥꯟꯕꯗ ꯈ꯭ꯋꯥꯏꯗꯒꯤ ꯏꯝꯄꯣꯔꯇꯦꯟ ꯑꯣꯏꯕꯁꯦ ꯑꯦꯖꯨꯀꯦꯁꯟꯅꯦꯕ꯫ ꯌꯨꯠ ꯑꯦꯝꯄꯥꯋꯔꯃꯦꯟ ꯇꯧꯕ ꯃꯇꯝꯗ, ꯅꯍꯥꯔꯣꯜꯁꯤꯡꯕꯨ ꯁꯦꯝꯕ ꯃꯇꯝꯗ ꯈ꯭ꯋꯥꯏꯗꯒꯤ ꯏꯍꯥꯟ ꯍꯥꯟꯕꯁꯤ ꯀꯩꯅꯣ ꯍꯥꯏꯕꯗ ꯑꯦꯖꯨꯀꯦꯁꯟꯁꯤꯅꯤ꯫ ꯑꯗꯨꯅ ꯑꯦꯖꯨꯀꯦꯁꯟ ꯑꯁꯦ ꯅꯍꯥꯔꯣꯜꯁꯤꯡꯗ ꯐꯪꯍꯟꯕ, ꯑꯦꯖꯨꯀꯦꯁꯟꯒꯤ ꯃꯉꯥꯜ ꯑꯁꯦ, ꯍꯥꯏꯕꯗꯤ ꯑꯦꯖꯨꯀꯦꯁꯟꯁꯦ ꯑꯦꯛꯁꯦꯁꯤꯕꯜ ꯑꯣꯏꯍꯟꯕ ꯃꯤ ꯈꯨꯗꯤꯡꯃꯛꯇ꯫ ꯑꯅꯧ ꯀ꯭ꯋꯦꯁꯆꯟ ꯍꯥꯏꯕꯨ ꯍꯧꯖꯤꯛ ꯀꯃꯥꯏꯅ ꯑꯦꯖꯨꯀꯦꯁꯟꯁꯦ ꯑꯦꯛꯁꯦꯁꯤꯕꯜ ꯑꯣꯏꯒꯗꯧꯔꯤꯅꯣ? ꯂꯥꯏꯔꯕ ꯃꯆꯥ ꯑꯃ, ꯃꯥꯒꯤꯁꯨ ꯃꯕꯨꯙꯤ ꯑꯗꯨꯝ ꯐꯩ, ꯃꯥꯁꯨ ꯏꯟꯖꯤꯅꯤꯌꯥꯔ ꯑꯣꯏꯅꯤꯡꯉꯤ, ꯃꯥꯁꯨ ꯗꯥꯛꯇꯔ ꯑꯣꯏꯅꯤꯡꯉꯤ, ꯑꯗꯨꯕꯨ ꯃꯃꯥ ꯃꯄꯥꯒꯤ ꯁꯦꯜ ꯄꯩꯁꯥ ꯑꯗꯨꯅ ꯍꯥꯏꯗꯤ ꯃꯥꯕꯨ ꯍꯥꯏꯗꯤ ꯑꯐꯕ ꯀꯣꯆꯤꯡ ꯁꯦꯟꯇꯔ ꯊꯥꯕ, ꯍꯥꯏꯗꯤ ꯑꯐꯕ ꯀꯩꯅꯣꯗ ꯁ꯭ꯀꯨꯜꯗ ꯇꯝꯍꯟꯕ, ꯀꯣꯂꯦꯖꯇ ꯇꯝꯍꯟꯕ ꯑꯁꯤꯅꯆꯤꯡꯕ ꯀꯌꯥꯁꯦ ꯃꯥꯒꯤ ꯐꯦꯃꯤꯂꯤꯒꯤ ꯕꯦꯛꯒ꯭ꯔꯥꯎꯟ ꯑꯗꯨ ꯃꯗꯨ ꯉꯝꯗꯦꯕ꯫ ꯑꯗꯨ ꯑꯣꯏꯔꯗꯤ ꯑꯩꯈꯣꯏ ꯀꯩꯅꯣꯗꯨ ꯇꯧꯕ ꯇꯥꯏ꯫ ꯑꯩꯅ ꯄꯥꯝꯃꯤ ꯑꯩꯈꯣꯏꯒꯤ ꯑꯦꯝꯗꯣꯅ ꯑꯣꯔꯒꯅꯥꯏꯖꯦꯁꯟ ꯑꯃ ꯁꯦꯝꯃꯒ, ꯑꯣꯔꯒꯅꯥꯏꯖꯦꯁꯟ ꯑꯗꯨꯅ ꯑꯗꯨꯒꯨꯝꯕ ꯀꯣꯆꯤꯡ ꯁꯦꯟꯇꯔ ꯑꯃ ꯁꯦꯝꯕꯤꯕ ꯑꯩ ꯄꯥꯝꯃꯤ꯫ ꯃꯔꯝꯗꯤ ꯍꯥꯏꯕꯗꯤ ꯑꯩꯈꯣꯏ ꯏꯟꯗꯤꯌꯥꯗ ꯍꯧꯖꯤꯛ ꯈ꯭ꯋꯥꯏꯗꯒꯤ ꯃꯃꯤꯡ ꯆꯠꯂꯤꯁꯦ, ꯋꯥꯔꯜꯗꯁꯨ ꯃꯃꯤꯡ ꯂꯩꯔꯤ, ꯈꯥꯟ ꯁꯥꯔꯅ, ꯒꯨꯒꯜꯗ ꯌꯦꯡꯕꯤꯌꯨ, ꯌꯨꯇ꯭ꯌꯨꯕꯇ ꯌꯦꯡꯕꯤꯌꯨ, Khan sir is the one and the only person, ꯃꯥꯒꯤ ꯁꯕꯁꯀ꯭ꯔꯥꯏꯕꯔꯁꯦ ꯃꯣꯔ ꯗꯦꯟ ꯀ꯭ꯔꯣꯔꯁꯅꯤ, ꯑꯃꯁꯨꯡ ꯃꯥꯅ ꯐꯪꯉꯤꯕ ꯄꯩꯁꯥꯁꯦ ꯀꯌꯥꯅꯣ ꯍꯥꯏꯕꯗ ꯏꯟ ꯇꯔꯝꯁ ꯑꯣꯐ ꯀ꯭ꯔꯣꯔꯁꯅꯤ꯫ ꯑꯗꯨꯕꯨ ꯃꯥꯅ ꯇꯧꯔꯤꯕ ꯊꯕꯛꯁꯦ ꯀꯔꯤꯅꯣ ꯍꯥꯏꯕꯗ ꯑꯦꯖꯨꯀꯦꯁꯟꯁꯦ ꯑꯦꯛꯁꯦꯁꯤꯕꯜ ꯑꯣꯏꯍꯟꯕ꯫ ꯂꯥꯏꯔꯕ ꯃꯆꯥꯁꯤꯡꯁꯦ ꯃꯥꯅ ꯇꯥꯛꯏꯁꯦ ꯂꯨꯄꯥ 200 200ꯗ꯫ ꯑꯗꯨꯒ ꯀꯔꯤꯒꯨꯝꯕ ꯍꯥꯏꯗꯤ ꯑꯩꯈꯣꯏꯒꯤ ꯌꯨꯅꯤꯌꯟ ꯁꯥꯔꯚꯤꯁ ꯀꯣꯃꯤꯁꯟꯅꯆꯤꯡꯕ ꯑꯃ ꯑꯃ, ꯑꯗꯨꯗꯒꯤ ACSꯅꯆꯤꯡꯕ ꯑꯁꯤ ꯃꯌꯥꯝꯁꯦ ꯇꯧꯕ ꯇꯥꯔꯒꯗꯤ ꯂꯨꯄꯥ 7,500꯫ ꯍ꯭ꯋꯦꯔꯦꯁ ꯑꯐ ꯑꯐꯕ ꯁꯥꯏꯅꯆꯤꯡꯕ ꯑꯃ ꯑꯃꯆꯤꯡꯕ ꯑꯦꯀꯥꯗꯃꯤꯗ ꯇꯝꯕ ꯃꯇꯝꯗ ꯃꯣꯔ ꯗꯦꯟ 150 ꯂꯥꯛꯁ ꯃꯌꯥꯝ ꯆꯪꯉꯦꯕ꯫ ꯑꯗꯣ ꯃꯥꯅ ꯀꯩꯗꯧꯔꯦꯕꯗ 7500ꯗ ꯃꯥꯅ ꯑꯣꯏꯅ ꯐꯪꯍꯜꯂꯦꯕ꯫ ꯑꯉꯥꯡ ꯑꯐꯕꯒꯤ ꯗꯔꯀꯥꯔ ꯇꯥꯗꯦ꯫ ꯑꯉꯥꯡꯁꯤꯡ ꯑꯁꯦ ꯍꯥꯏꯗꯤ ꯆꯥꯎꯔꯥꯛꯅ ꯑꯦꯚꯔꯦꯖ ꯑꯣꯏꯕ ꯈꯪꯕ ꯉꯝꯕ, ꯑꯉꯥꯡꯁꯤꯡꯗ ꯈꯪꯕ ꯉꯝꯗꯕꯒꯤ ꯅꯠꯇꯦ꯫ ꯑꯁꯤ ꯀꯅꯥꯒꯤ ꯗꯤꯐꯦꯛꯅꯣ ꯍꯥꯏꯕꯗ ꯇꯥꯛꯏꯕ ꯑꯣꯖꯥꯗꯨꯒꯤ ꯗꯤꯐꯦꯛꯅꯤ꯫ ꯑꯣꯖꯥꯁꯤꯡ ꯑꯁꯦ ꯌꯥꯝꯅ ꯐꯕ ꯇꯥꯕ꯫ ꯀꯔꯤꯗ ꯇꯥꯛꯄꯤꯒꯅꯤ? ꯏꯃꯥ ꯂꯣꯟꯗ, ꯏꯪꯒ꯭ꯔꯥꯖꯤꯗ ꯅꯠꯇꯦ꯫ ꯈꯥꯟꯒꯤ ꯃꯔꯨꯑꯣꯏꯕ ꯄꯥꯟꯗꯝꯗꯤ ꯇꯥꯛꯄꯤꯗꯧꯔꯤꯁꯦ, ꯃꯁꯤꯒꯤ ꯃꯤꯗꯤꯌꯝ ꯏꯟꯁꯇ꯭ꯔꯛꯁꯟꯁꯦ ꯃꯃꯥ ꯂꯣꯟꯅꯦꯕ꯫ ꯑꯗꯨꯅ ꯑꯩꯈꯣꯏꯅ ꯇꯥꯛꯏꯕ ꯃꯌꯥꯝ ꯑꯁꯦ ꯏꯃꯥ ꯂꯣꯟꯗ ꯇꯧꯔꯒ ꯃꯌꯦꯛ ꯁꯦꯡꯅ ꯇꯥꯛꯄꯗ, ꯐꯣꯔ ꯑꯦꯛꯖꯥꯝꯄꯜ, ꯅꯥꯎꯟ ꯍꯥꯏꯕꯁꯦ ꯀꯔꯤꯅꯣ ꯍꯥꯏꯕ ꯃꯇꯝꯗ, ꯑꯁ, noun is the name of anything, ꯀꯅꯥꯝ ꯀꯔꯤꯝ ꯈꯪꯗ꯭ꯔꯦ꯫ ꯂꯥ, ꯂꯥ, ꯁꯦ, ꯅꯪ ꯅꯃꯤꯡ ꯀꯩ ꯀꯧꯔꯤ? ꯇꯣꯝꯕ, ꯅꯪ ꯅꯥꯎꯟꯅꯤ꯫ ꯅꯨꯄꯤ ꯃꯆꯥ ꯅꯪ ꯂꯥꯎ, ꯅꯪꯒꯤ ꯅꯃꯤꯡ ꯀꯩ ꯀꯧꯔꯤ? ꯁꯤꯇꯥ, ꯅꯪꯒꯤ ꯅꯥꯎꯟꯅꯤ꯫ ꯑꯦꯗꯖꯦꯛꯇꯤꯚ ꯀꯔꯤ ꯀꯧꯔꯤ? ꯅꯥꯎꯟꯒ ꯑꯗꯩ ꯄ꯭ꯔꯣꯅꯥꯎꯟꯒꯤ ꯃꯒꯨꯟ ꯈꯪꯗ꯫ ꯑꯗꯨ ꯁꯤ ꯀꯔꯤꯅꯣ? ꯍꯩꯅꯧ꯫ ꯀꯔꯤ ꯃꯆꯨꯅꯣ? ꯑꯉꯥꯡꯕ꯫ ꯑꯗꯨꯗꯤ ꯁꯤ ꯑꯦꯗꯖꯦꯛꯇꯤꯚꯅꯤ꯫ ꯍꯥꯏꯗꯤ ꯅꯥꯎꯟꯒꯤ ꯃꯁꯛ ꯃꯑꯣꯡ ꯇꯥꯛꯏꯗꯣ꯫ ꯑꯁꯨꯃꯥꯏꯅ ꯇꯧꯗꯅ ꯑꯦꯛꯖꯥꯝꯄꯜ ꯑꯣꯏꯅ ꯑꯉꯥꯡꯗꯨꯅ ꯀꯥꯎꯔꯣꯏꯗꯕ ꯃꯑꯣꯡꯗ ꯌꯥꯝꯅ ꯑꯣꯖꯥ ꯑꯣꯏꯕ ꯌꯥꯝꯅ ꯂꯨꯏ꯫ ꯍꯦꯛꯇ ꯆꯠꯂꯒ ꯇꯥꯛꯑꯒ ꯍꯦꯛꯇ ꯑꯣꯖꯥ ꯑꯣꯏꯒꯗꯕ ꯅꯠꯇꯦ꯫ ꯑꯩ ꯍꯧꯖꯤꯛꯁꯨ ꯁꯥꯇ꯭ꯔ ꯇꯥꯛꯏ, ꯑꯩ ꯐ꯭ꯔꯤꯗ ꯃꯌꯥꯝ ꯑꯃ ꯇꯥꯛꯏ꯫ ꯈꯥꯟꯅ ꯇꯧꯔꯤꯁꯦ ꯌꯥꯝꯅ ꯍꯣꯡꯕ ꯃꯔꯝ ꯃꯥ ꯍꯥꯏꯗꯤ ꯁꯥꯇ꯭ꯔ ꯑꯃꯗ ꯂꯨꯄꯥ 200ꯗꯒꯤ ꯍꯦꯟꯅ ꯂꯧꯗꯦ꯫ ꯑꯗꯨꯒ ꯍꯧꯖꯤꯛ ꯃꯌꯥꯝ ꯄꯩꯁꯥ ꯂꯧꯅꯕ ꯃꯇꯝ ꯑꯁꯤꯗ ꯑꯣꯟꯂꯤ 200 ꯔꯨꯄꯤꯁ꯫ ꯑꯗꯨꯅ ꯍꯥꯏꯗꯤ ꯑꯦꯚꯔꯦꯖ ꯑꯣꯏꯕ ꯑꯉꯥꯡꯁꯤꯡ ꯑꯁꯤꯗ ꯑꯦꯖꯨꯀꯦꯁꯟꯁꯦ ꯑꯦꯛꯁꯦꯁꯤꯕꯜ ꯑꯣꯏꯍꯟꯕ, ꯑꯦꯖꯨꯀꯦꯁꯟꯒꯤ ꯀꯥꯟꯅꯕ ꯐꯪꯍꯟꯕ, ꯃꯗꯨꯒꯤ ꯂꯥꯏꯠ ꯐꯪꯍꯟꯕ, ꯒ꯭ꯌꯥꯟ ꯇꯥꯍꯟꯕ, ꯃꯁꯦ ꯑꯩꯅ ꯑꯦꯃꯤꯗꯣꯅ ꯃꯁꯤ ꯇꯧꯕ ꯄꯥꯝꯃꯦꯕ꯫ ꯑꯗꯨꯒ ꯑꯍꯩꯕ ꯑꯩꯈꯣꯏꯒꯤ ꯑꯣꯖꯥꯁꯤꯡ, ꯑꯩꯈꯣꯏꯒꯤ ꯀꯩꯅꯣꯗ ꯇꯥꯛꯏꯕ, ꯍꯥꯏꯗꯤ ꯑꯇꯣꯞ ꯑꯇꯣꯞꯄ ꯀꯩꯅꯣꯗ ꯇꯥꯛꯏꯕ ꯃꯌꯥꯝꯁꯦ, ꯃꯣꯏꯁꯤꯡ ꯑꯁꯦ ꯑꯩꯈꯣꯏꯅ ꯑꯣꯟꯂꯥꯏꯟꯒꯤ ꯊ꯭ꯔꯨꯗ ꯄꯩꯁꯥ ꯄꯤꯔꯒ ꯃꯥꯁꯨ ꯇꯥꯛꯍꯜꯂꯤꯑꯕ꯫ ꯑꯗꯨꯅ ꯂꯩ ꯍꯥꯏꯔꯤꯕ ꯐꯦꯁꯤꯂꯤꯇꯤꯁ ꯃꯌꯥꯝꯁꯤꯡ ꯑꯁꯦ ꯂꯣꯏꯅ ꯐꯪꯍꯜꯂꯤꯑꯕ꯫ ꯃꯔꯝ ꯑꯗꯨꯅ ꯏꯍꯥꯟ ꯍꯥꯟꯕꯗ ꯑꯩꯅ ꯊꯝꯖꯅꯤꯡꯉꯤꯁꯦ, ꯑꯩꯈꯣꯏ ꯄ꯭ꯔꯦꯛꯇꯤꯀꯦꯜ ꯑꯣꯏꯁꯤ꯫ ꯋꯥꯔꯤ ꯃꯌꯥꯝ ꯑꯃ ꯉꯥꯡꯕ ꯌꯥꯏ, ꯑꯩꯈꯣꯏ ꯃꯌꯥꯝ ꯑꯃ ꯑꯦꯗꯚꯥꯏꯁ ꯇꯧꯕ ꯌꯥꯏ, ꯑꯗꯨꯕꯨ ꯄ꯭ꯔꯦꯛꯇꯤꯀꯦꯜ ꯑꯣꯏꯗ꯭ꯔꯒꯗꯤ ꯉꯥꯡꯉꯤꯕ ꯋꯥꯁꯦ ꯍꯧꯖꯤꯛ ꯉꯥꯡꯉꯒ ꯉꯥꯏꯍꯥꯛ ꯂꯩꯔꯒ ꯂꯣꯏꯅ ꯃꯥꯡꯈꯤꯒꯅꯤ, ꯀꯥꯎꯈꯤꯒꯅꯤ, ꯌꯨꯝꯗ ꯂꯩꯔꯒ ꯏꯁꯥꯒꯤ ꯄ꯭ꯔꯣꯕ꯭ꯂꯦꯝ꯫ ꯑꯗꯨꯅ ꯑꯩꯈꯣꯏꯅ ꯀꯔꯤꯒꯨꯝꯕ ꯄ꯭ꯔꯦꯛꯇꯤꯀꯦꯜ ꯑꯣꯏꯕ ꯇꯥꯔꯒꯗꯤ ꯑꯩꯈꯣꯏꯅ ꯃꯪꯉꯤꯕ ꯃꯪ ꯑꯁꯦ ꯁꯣꯏꯗꯅꯃꯛꯀꯤ ꯃꯪ ꯐꯥꯎꯅꯒꯅꯤ꯫ ꯑꯦꯖꯨꯀꯦꯁꯟ ꯑꯁꯦ ꯃꯌꯥꯝ ꯄꯨꯝꯅꯃꯛꯇ ꯑꯦꯛꯁꯦꯁꯤꯕꯜ ꯑꯣꯏꯍꯟꯕ ꯇꯥꯔꯕꯗꯤ ꯂꯥꯏꯔꯕ ꯑꯉꯥꯡꯁꯤꯡꯅ ꯅꯤꯡꯉꯝꯗꯅ, ꯑꯩꯗꯤ ꯑꯩ ꯂꯥꯏꯔꯕꯗꯒꯤ ꯑꯁꯤ ꯇꯝꯍꯧꯕ ꯉꯝꯍꯧꯗ꯭ꯔꯦ, ꯗꯥꯛꯇꯔ ꯇꯝꯍꯧꯕ, ꯏꯟꯖꯤꯅꯤꯌꯥꯔ ꯇꯝꯍꯧꯕ ꯉꯝꯍꯧꯗ꯭ꯔꯦ ꯍꯥꯏꯕꯁꯦ, ꯃꯁꯤꯒꯤ ꯅꯤꯡꯉꯝꯗꯕꯁꯦ ꯃꯁꯤ ꯂꯩꯔꯔꯣꯏ꯫ ꯑꯃꯁꯨꯡ ꯅꯍꯥ ꯀꯩꯅꯣꯁꯤꯡꯗ, ꯑꯉꯥꯡꯁꯤꯡꯗ ꯑꯁꯤꯒꯨꯝꯕ ꯑꯦꯖꯨꯀꯦꯁꯟꯁꯦ, ꯂꯥꯏꯠ ꯑꯁꯦ ꯐꯪꯉꯕ ꯃꯇꯨꯡꯗ ꯃꯥꯅ ꯀꯔꯝꯕ ꯃꯑꯣꯡꯗ ꯑꯃ ꯀꯔꯤ ꯄꯥꯝꯃꯤ, ꯃꯥꯒꯤ ꯁ꯭ꯀꯤꯜ ꯉꯁꯥꯏ ꯉꯥꯡꯕꯤꯈ꯭ꯔꯦ, ꯁ꯭ꯀꯤꯜꯒꯤ ꯃꯇꯥꯡꯗ ꯉꯥꯡꯕꯤꯈ꯭ꯔꯦ꯫ ꯑꯗꯨꯒꯤ ꯁ꯭ꯀꯤꯜ ꯑꯁꯤꯒꯤ ꯃꯇꯨꯡ ꯏꯟꯅ ꯃꯥꯒꯤ ꯑꯦꯟꯇꯔꯄ꯭ꯔꯤꯅ꯭ꯌꯣꯔꯁꯤꯞ, ꯃꯥꯅ ꯀꯔꯤ ꯇꯧꯅꯤꯡꯉꯤ, ꯑꯁꯤ ꯃꯥ ꯇꯧꯕ ꯄꯥꯝꯕ꯭ꯔꯥ, ꯃꯗꯨꯒꯤ ꯀꯩꯅꯣꯗꯣ, ꯃꯗꯨꯒꯤ ꯋꯥꯈꯜꯂꯣꯟ ꯑꯗꯣ ꯍꯧꯖꯤꯛ ꯑꯦꯖꯨꯀꯦꯁꯟꯒꯤ ꯂꯥꯏꯟ ꯑꯁꯤꯗꯒꯤ ꯃꯊꯪ ꯃꯊꯪ ꯂꯥꯛꯀꯗꯕꯅꯤ꯫ ꯃꯉꯣꯟꯗ ꯃꯥꯒꯤ ꯄꯥꯔꯁꯣꯅꯦꯂꯤꯇꯤ, ꯃꯁꯥꯗ ꯀꯟꯐꯤꯗꯦꯟꯁ ꯂꯩꯕ, ꯑꯩ ꯑꯁꯤ ꯇꯧꯗ ꯑꯩ ꯁꯣꯏꯗꯅ ꯉꯝꯒꯅꯤ ꯀ ꯍꯥꯏꯕ ꯑꯁꯤꯒꯨꯝꯕ ꯋꯥꯈꯜꯁꯤꯡ ꯑꯁꯦ, ꯃꯁꯦ ꯃꯊꯪ ꯃꯊꯪ ꯑꯩꯈꯣꯏꯅ ꯍꯥꯏꯔꯤꯕ ꯀꯩꯅꯣꯁꯤꯒꯤ ꯃꯇꯦꯡꯅ ꯇꯧꯕ ꯉꯝꯒꯅꯤ ꯍꯥꯏꯕꯁꯦ ꯑꯩ ꯊꯥꯖꯖꯩ꯫ ꯑꯗꯨꯅ ꯑꯩꯈꯣꯏꯅ ꯊꯤꯑꯣꯔꯤꯗ ꯑꯁꯤ ꯇꯧꯁꯤ, ꯑꯁꯤ ꯇꯧꯁꯤ, ꯑꯁꯤ ꯇꯧꯁꯤ ꯍꯥꯏꯅ ꯍꯥꯏꯕꯒꯤ ꯃꯍꯨꯠꯇ ꯄ꯭ꯔꯦꯛꯇꯤꯀꯦꯜ ꯂꯣꯝꯗ ꯂꯥꯛꯁꯤ꯫ ꯑꯩꯁꯨ ꯍꯥꯏꯗꯤ ꯃꯣꯔꯦꯜ ꯁꯄꯣꯔꯠꯇꯒꯤ ꯍꯦꯟꯗꯣꯛꯇꯅ ꯐꯤꯖꯤꯀꯦꯜ ꯐꯥꯎꯕ ꯑꯩ ꯄꯤꯖꯒꯦ, ꯁꯄꯣꯔꯠ ꯇꯧꯖꯒꯦ, ꯂꯤꯡꯕꯤꯌꯨ, ꯑꯩꯁꯨ ꯌꯥꯎꯖꯒꯦ꯫ ꯑꯩꯈꯣꯏ ꯑꯉꯥꯡꯁꯤꯡꯕꯨ ꯍꯥꯏꯗꯤ ꯃꯇꯤꯛ ꯆꯥꯅ ꯑꯩꯈꯣꯏ ꯒꯥꯏꯗ ꯇꯧꯁꯤ, ꯑꯗꯨꯒ ꯃꯈꯣꯏꯗ ꯑꯦꯖꯨꯀꯦꯁꯟ ꯑꯁꯦ ꯑꯦꯛꯁꯦꯁꯤꯕꯜ ꯑꯣꯏꯍꯟꯁꯤ, ꯃꯈꯣꯏꯅ ꯄꯥꯝꯃꯤꯕ ꯑꯦꯝꯁ ꯑꯦꯟ ꯑꯣꯕꯖꯦꯛꯠ ꯑꯁꯦ ꯑꯩꯈꯣꯏ ꯀꯩꯅꯣ ꯇꯧꯁꯤ꯫ ꯑꯗꯨꯒ ꯉꯁꯥꯏꯒꯤ ꯅꯍꯥꯔꯣꯜꯁꯤꯡꯒꯤ ꯂꯩꯔꯤꯕ ꯄ꯭ꯔꯣꯕ꯭ꯂꯦꯝ, ꯂꯝꯕꯤ ꯂꯝꯐꯩꯅꯔꯤꯕꯁꯤꯡ ꯑꯁꯦ ꯑꯦꯖꯨꯀꯦꯁꯟꯅꯆꯤꯡꯕ ꯃꯣꯏꯒꯤ ꯑꯄꯥꯝꯕꯗ ꯊꯨꯡꯍꯜꯂꯒꯗꯤ ꯂꯝꯕꯤ ꯂꯝꯐꯩꯅꯕꯁꯦ ꯃꯁꯦ ꯇꯞꯅ ꯇꯞꯅ ꯀꯣꯛꯀꯗ꯭ꯔꯥ ꯍꯥꯏꯕꯁꯦ ꯃꯁꯤ ꯑꯩ ꯆꯦꯠꯅ ꯊꯥꯖꯖꯩ꯫ ꯋꯥꯐꯝ ꯈꯔꯁꯤ ꯊꯝꯖꯔꯒ ꯑꯩꯈꯣꯏꯒꯤ MWUꯒꯤ ꯍꯥꯏꯗꯤ ꯂꯧꯈꯠꯂꯤꯕ ꯊꯧꯔꯝ ꯑꯁꯦ ꯍꯥꯏꯗꯤ ꯀꯨꯏꯅ ꯃꯥꯏ ꯀꯩꯅꯣ ꯇꯧꯗꯨꯅ ꯃꯍꯩ ꯌꯥꯟꯕ ꯑꯣꯏꯁꯅꯨ ꯍꯥꯏꯕ ꯑꯁꯤ ꯍꯥꯏꯖꯔꯒ ꯑꯩꯒꯤ ꯋꯥꯁꯦ, ꯑꯩ ꯑꯊꯨꯕ ꯄ꯭ꯔꯣꯒ꯭ꯔꯥꯝ ꯑꯃ ꯂꯩꯔꯦ, ꯑꯃꯨꯛꯇ ꯆꯠꯂꯨ, ꯑꯃꯨꯛ ꯍꯟꯅ ꯂꯥꯛꯆꯒꯦ꯫ ꯑꯩ ꯃꯇꯥꯡ ꯑꯁꯤꯗ ꯇꯦꯟꯍꯟꯖꯔꯦ꯫